ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯁꯥꯃꯤꯀꯣꯛ ꯍꯥꯏꯔꯤꯕ ꯋꯥꯔꯤ ꯑꯗꯨꯒꯤ 6ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯁꯂꯥꯏ ꯈꯣꯝꯕꯅ ꯁꯦꯝ ꯁꯥꯕ ꯄꯨꯝꯅꯃꯛ ꯂꯣꯏꯔꯛꯂꯕꯗ ꯃꯍꯥꯛ ꯊꯧꯔꯥꯡ ꯇꯧꯗꯨꯅ ꯂꯩꯈ꯭ꯔꯦ꯫ ꯅꯨꯃꯤꯗꯥꯡꯒꯤ ꯃꯇꯝꯅꯤ꯫ ꯁꯂꯥꯏ ꯈꯣꯝꯕ ꯃꯍꯥꯛ ꯃꯤ ꯀꯅꯥ ꯎꯍꯟꯗꯅ ꯃꯍꯥꯛꯅ ꯍꯦꯛ ꯍꯦꯛ ꯂꯥꯏ ꯁꯥꯟꯅꯐꯝ ꯑꯣꯏꯔꯤꯕ ꯆꯤꯡꯒꯤ ꯊꯦꯜ ꯑꯗꯨꯗ ꯂꯥꯛꯂꯤ꯫ ꯃꯍꯥꯛꯅ ꯑꯁꯨꯝ ꯂꯥꯛꯄꯅ ꯍꯧꯖꯤꯛꯇꯤ ꯆꯤꯡꯒꯤ ꯊꯦꯜ ꯑꯗꯨ ꯌꯧꯁꯤꯜꯂꯛꯂꯤ꯫ ꯃꯐꯝ ꯑꯗꯨ ꯌꯧꯔꯛꯂꯕꯗ ꯁꯂꯥꯏ ꯈꯣꯝꯕꯅ ꯉꯁꯤꯗꯒꯤ ꯑꯩꯒꯤ ꯊꯕꯛ ꯄꯥꯡꯕ ꯍꯧꯔꯛꯂꯒꯦ꯫ ꯑꯗꯨꯗꯨꯒ ꯑꯩꯅ ꯊꯕꯛ ꯑꯁꯤ ꯄꯥꯡꯕ ꯍꯦꯛ ꯂꯣꯏꯔꯛꯂꯕ ꯃꯇꯨꯡꯗꯒꯤꯗꯤ ꯑꯩꯅ ꯈꯜꯂꯤꯕ ꯊꯕꯛ ꯑꯁꯤ ꯃꯊꯪ ꯄꯥꯡꯊꯣꯛꯂꯒꯦ꯫ ꯂꯩꯀꯥꯏ ꯈꯨꯜ ꯑꯁꯤ ꯑꯣꯠ ꯅꯩꯒꯦ꯫ ꯃꯗꯨꯗꯒꯤ ꯐꯪꯂꯛꯄ ꯄꯩꯁꯥꯁꯤꯡ ꯑꯗꯨꯅ ꯑꯩꯅ ꯅꯨꯡꯉꯥꯏꯅ ꯅꯤꯡꯊꯧꯒꯨꯝꯅ ꯄꯥꯟꯒꯗꯧꯔꯤꯕꯅꯤ꯫ ꯑꯩꯅ ꯅꯤꯡꯊꯧ ꯑꯣꯏꯗꯕ ꯁꯨꯡꯌꯥ ꯌꯥꯗꯕꯅꯤ꯫ ꯑꯗꯨ ꯑꯣꯏꯔꯕꯗꯤ ꯑꯩꯒꯤ ꯄꯣꯠꯂꯝ ꯆꯩꯔꯝꯁꯤꯡꯁꯤ ꯄꯨꯊꯣꯛꯇꯕ ꯌꯥꯗꯦ꯫ ꯑꯗꯨꯒ ꯑꯃꯔꯣꯝꯗ ꯀꯔꯤꯒꯨꯝꯕ ꯑꯩꯈꯣꯏꯒꯤ ꯂꯩꯀꯥꯏ ꯑꯁꯤꯗ ꯂꯩꯔꯤꯕ ꯑꯃꯥꯏꯕꯁꯤꯡ ꯑꯁꯤꯅ ꯑꯩꯕꯨ ꯈꯪꯈ꯭ꯔꯕꯗꯤ ꯑꯩꯗꯤ ꯀꯝꯗꯧꯒꯅꯤ? ꯃꯈꯣꯏꯁꯤꯡ ꯑꯁꯤ ꯑꯩꯒꯤ ꯏꯐꯝꯗ ꯑꯣꯟꯊꯣꯛꯅ ꯈꯨꯔꯧ ꯊꯥꯡꯕ ꯍꯥꯏꯕꯗꯨ ꯑꯣꯏꯒꯗꯧꯔꯤ꯫ ꯃꯈꯣꯏꯅ ꯈꯪꯗꯅꯕ ꯃꯈꯣꯏꯕꯨ ꯊꯃꯥꯏꯁꯟꯗꯕ ꯌꯥꯔꯣꯏ꯫ ꯃꯈꯣꯏꯕꯨ ꯍꯥꯟꯅꯅ ꯊꯃꯥꯏꯁꯜꯂꯒꯦ꯫ ꯑꯁꯨꯝꯅ ꯈꯜꯂꯒ ꯁꯂꯥꯏ ꯈꯣꯝꯕꯅ ꯂꯩꯋꯥ ꯃꯟꯇ꯭ꯔ ꯀꯌꯥ ꯁꯣꯟꯗꯨꯅ ꯍꯧꯖꯤꯛꯇꯤ ꯂꯥꯏ ꯇꯥꯏꯅꯕ ꯍꯧꯔꯛꯂꯤ꯫ ꯑꯁꯣꯝꯗꯅ ꯀꯝꯗꯧꯔꯤ? ꯑꯃꯥꯏꯕꯁꯤꯡ ꯑꯗꯣ ꯌꯥꯝꯅ ꯅꯨꯡꯉꯥꯏꯅ ꯇꯨꯝꯗꯨꯅ ꯂꯩꯔꯤꯉꯩ ꯃꯇꯝꯅꯤ꯫ ꯑꯃꯥꯏꯕ ꯑꯃꯒꯤ ꯃꯌꯨꯝꯗ ꯍꯧꯖꯤꯛ ꯃꯍꯥꯛꯅ ꯇꯨꯝꯂꯤꯉꯩ ꯃꯇꯝ ꯑꯁꯤꯗ ꯃꯍꯥꯛꯀꯤ ꯃꯁꯥ ꯑꯗꯨꯗ ꯀꯔꯤꯒꯨꯝꯕ ꯑꯃ ꯏꯇꯧ ꯇꯧꯔꯛꯂꯤ꯫ ꯃꯔꯦꯡ ꯃꯁꯥꯗ ꯀꯔꯤꯒꯨꯝꯕ ꯑꯃ ꯀꯥꯈꯠꯂꯛꯄ ꯑꯗꯨꯗ ꯃꯍꯥꯛ ꯃꯤꯀꯞ ꯈꯪꯊꯣꯛ ꯊꯣꯔꯛꯂꯤ꯫ ꯃꯍꯥꯛꯅ ꯑꯗꯨꯝꯅ ꯃꯤꯀꯞ ꯊꯣꯔꯛꯄ ꯑꯗꯨꯗ ꯃꯍꯥꯛꯀꯤ ꯃꯁꯥꯗꯗꯤ ꯀꯔꯤꯒꯨꯝꯕ ꯑꯃꯇ ꯀꯥꯈꯠꯂꯝꯗꯦ꯫ ꯀꯔꯤꯅꯣ ꯇꯧꯔꯤꯕꯁꯤꯕꯨ? ꯃꯤꯅꯒ ꯄꯣꯠꯁꯦꯝ ꯇꯧꯔꯛꯂꯤꯕ ꯖꯥꯠꯂ ꯈꯜꯂꯗꯨꯅ ꯃꯍꯥꯛꯀꯤꯁꯨ ꯍꯩꯖꯕ ꯂꯩꯋꯥ ꯃꯟꯇ꯭ꯔ ꯈꯔ ꯁꯣꯜꯂꯒ ꯃꯁꯥꯗ ꯅꯥꯟꯊꯖꯔꯤ꯫ ꯑꯁꯨꯝꯅ ꯃꯁꯥꯗ ꯅꯥꯟꯊꯔꯨꯕ ꯑꯗꯨꯗ ꯏꯈꯪ ꯈꯪꯍꯧꯗꯅ ꯃꯍꯥꯛꯀꯤ ꯃꯁꯥꯗꯣ ꯆꯤꯡꯊꯦꯔꯛꯂꯤ꯫ ꯑꯗꯨꯗꯨꯒ ꯃꯍꯥꯛꯀꯤ ꯃꯁꯥ ꯑꯁꯤ ꯀꯔꯤꯅꯣ ꯍꯥꯏꯐꯝ ꯈꯪꯗꯕ ꯃꯑꯣꯡꯗ ꯋꯥꯈꯠꯂꯛꯂꯤ꯫ ꯀꯔꯤꯅꯨꯡꯒꯤ ꯃꯍꯥꯛꯅ ꯂꯩꯋꯥ ꯑꯗꯨ ꯁꯣꯜꯂꯨꯕꯅꯣ ꯍꯥꯏꯗꯨꯅ ꯈꯟꯖꯔꯤ꯫ ꯑꯗꯨꯕꯨ ꯃꯍꯥꯛ ꯍꯧꯖꯤꯛꯇꯤ ꯑꯁꯨꯝ ꯆꯤꯡꯊꯦꯔꯛꯄꯗꯒꯤ ꯃꯆꯤꯟ ꯄꯩꯈ꯭ꯔꯦ꯫ ꯃꯃꯤꯠ ꯃꯅꯥ ꯒꯣꯔꯣꯡ ꯉꯧꯈꯠꯈ꯭ꯔꯦ꯫ ꯑꯗꯨꯗꯨꯒ ꯃꯍꯥꯛꯀꯤ ꯃꯈꯨꯠ ꯃꯁꯥ ꯄꯨꯝꯅꯃꯛ ꯐꯩꯗꯦꯛꯇꯨꯅ ꯐꯗ꯭ꯔꯥꯛ ꯇꯥꯊꯣꯛꯈ꯭ꯔꯦ꯫ ꯑꯗꯨꯒ ꯃꯍꯥꯛꯀꯤ ꯃꯈꯣꯡ ꯃꯈꯨꯠꯁꯨ ꯑꯃꯠꯇ ꯂꯦꯡꯕ ꯉꯝꯈꯤꯗ꯭ꯔꯦ꯫ ꯑꯁꯨꯝꯅ ꯇꯧꯔꯛꯄ ꯑꯗꯨꯗ ꯃꯥꯏꯕ ꯑꯗꯨꯅ ꯃꯍꯥꯛꯀꯤ ꯃꯅꯥꯛꯇ ꯇꯨꯝꯂꯤꯕ ꯃꯤꯑꯣꯏꯁꯤꯡ ꯑꯗꯨ ꯇꯥꯅꯅꯕ ꯌꯥꯝꯅ ꯀꯟꯅ ꯂꯥꯎꯅꯅꯕ ꯇꯧꯔꯤ꯫ ꯑꯗꯨꯝꯅ ꯃꯍꯥꯛꯅ ꯂꯥꯎꯅꯅꯕꯒꯤꯗꯃꯛꯇ ꯍꯥꯏꯗꯨꯅ ꯂꯥꯎꯔꯨꯕ ꯑꯗꯨꯗ ꯃꯍꯥꯛꯀꯤ ꯅꯨꯄꯤꯁꯨ ꯇꯥꯔꯗꯨꯅ ꯀꯩꯗꯧꯔꯒꯦ ꯍꯥꯏꯗꯨꯅ ꯌꯦꯡꯂꯛꯄꯗꯗꯤ ꯑꯣꯟꯊꯣꯛꯄ ꯐꯤꯕꯝ ꯑꯃꯗ ꯂꯩꯔꯝꯂꯤ꯫ ꯃꯁꯤꯗꯒꯤꯗꯤ ꯀꯣꯏꯂꯥꯎ ꯂꯥꯎꯗꯨꯅ ꯃꯌꯥꯝ ꯆꯦꯟꯁꯤꯟꯅꯔꯤ꯫ ꯑꯗꯨꯕꯨ ꯃꯍꯥꯛ ꯑꯗꯨꯃꯛ ꯐꯒꯠꯂꯛꯈꯤꯗ꯭ꯔꯦ꯫ ꯃꯁꯤꯒꯤ ꯃꯇꯨꯡꯗꯒꯤꯗꯤ ꯃꯍꯥꯛꯅ ꯇꯧꯔꯤꯕ ꯑꯗꯨꯒ ꯆꯞ ꯃꯥꯟꯅꯅ ꯃꯊꯪ ꯑꯇꯣꯞꯄ ꯑꯃꯥꯏꯕꯁꯤꯡ ꯑꯗꯨꯁꯨ ꯇꯧꯔꯛꯈꯤ꯫ ꯃꯁꯤꯒꯤ ꯃꯇꯨꯡ ꯊꯕꯛ ꯄꯨꯝꯅꯃꯛ ꯂꯣꯏꯔꯕꯗ ꯁꯂꯥꯏ ꯈꯣꯝꯕꯅ ꯀꯝꯗꯧꯏ? ꯁꯤꯗꯒꯤꯗꯤ ꯅꯈꯣꯏꯅ ꯑꯩꯒꯤ ꯏꯊꯛꯇ ꯀꯔꯤꯒꯨꯝꯕꯤ ꯑꯃꯠꯇ ꯇꯧꯕ ꯉꯝꯂꯔꯣꯏꯗꯅ? ꯐꯔꯦ, ꯑꯩ ꯌꯨꯝꯗ ꯍꯜꯂꯒꯦ꯫ ꯌꯨꯝꯗ ꯍꯟꯕ ꯌꯥꯗ꯭ꯔꯤ꯫ ꯂꯩꯀꯥꯏ ꯈꯨꯜ ꯑꯁꯤꯗ ꯑꯉꯛꯄ ꯃꯑꯣꯡꯗ ꯇꯝꯅꯍꯟꯗꯕ ꯌꯥꯗꯦ꯫ ꯇꯤꯃꯨ ꯂꯥꯏꯃꯨ ꯊꯥꯗꯣꯛꯄ ꯍꯧꯔꯒꯦ ꯈꯪꯒꯅꯤꯗꯣ꯫ ꯑꯁꯨꯝꯅ ꯁꯂꯥꯏ ꯈꯣꯝꯕꯅ ꯇꯤꯃꯨ ꯂꯥꯏꯃꯨ ꯊꯥꯗꯣꯛꯄ ꯍꯧꯈ꯭ꯔꯦ꯫ ꯁꯂꯥꯏ ꯈꯣꯝꯕ ꯋꯥꯈꯜ ꯅꯨꯡꯉꯥꯏꯅ ꯃꯌꯨꯝꯂꯣꯝꯗ ꯍꯜꯂꯛꯂꯤ꯫ ꯃꯊꯪꯒꯤ ꯑꯌꯨꯛꯅꯤ꯫ ꯁꯂꯥꯏ ꯈꯣꯝꯕꯒꯤ ꯌꯨꯝꯗ ꯃꯤꯌꯥꯝ ꯂꯥꯛꯅꯔꯦ꯫ ꯍꯥꯏꯕꯗꯤ ꯑꯃꯥꯏꯕ ꯃꯉꯥ ꯑꯗꯣ ꯍꯧꯖꯤꯛꯇꯤ ꯀꯔꯤꯅꯣꯃ ꯇꯧꯔꯦ ꯍꯥꯏꯗꯨꯅ ꯁꯂꯥꯏ ꯈꯣꯝꯕꯅ ꯑꯃꯥꯏꯕꯁꯤꯡ ꯑꯗꯨꯒꯤ ꯃꯅꯥꯛꯇ ꯆꯠꯂꯤ꯫ ꯃꯇꯝ ꯑꯗꯨꯗ ꯃꯍꯥꯛꯅ ꯍꯥꯏꯔꯝꯂꯤꯕꯁꯤ ꯃꯈꯣꯏꯅ ꯀꯔꯤꯒꯨꯝꯕ ꯐꯠꯇꯕ ꯊꯕꯛ ꯈꯔ ꯇꯧꯔꯨꯔꯦ꯫ ꯃꯗꯨꯒꯤ ꯄꯥꯞ ꯑꯣꯏꯅ ꯃꯈꯣꯏꯗ ꯇꯦꯛꯁꯤꯟꯍꯟꯖꯤꯜꯂꯛꯂꯤꯕꯅꯤ꯫ ꯃꯈꯣꯏꯅ ꯐꯠꯇꯕ ꯇꯧꯔꯨꯕ ꯑꯗꯣ ꯃꯇꯝ ꯈꯔꯗꯤ ꯑꯗꯨꯃꯛ ꯆꯨꯡꯗꯨꯅ ꯂꯩꯒꯅꯤ꯫ ꯃꯗꯨ ꯐꯠꯇ꯭ꯔꯤꯕ ꯐꯥꯎꯕꯗꯤ, ꯍꯥꯏꯕꯗꯤ ꯃꯈꯣꯏꯅ ꯇꯧꯔꯤꯕ ꯐꯠꯇꯕ ꯊꯕꯛ ꯑꯗꯣ ꯀꯅꯥꯒꯨꯝꯕ ꯑꯗꯨꯅ ꯍꯟꯗꯣꯛꯄꯤꯗꯕ ꯇꯥꯔꯒꯗꯤ ꯃꯈꯣꯏ ꯃꯄꯨꯟꯁꯤ ꯆꯨꯞꯄ ꯑꯁꯨꯝꯅ ꯑꯗꯨꯝ ꯂꯩꯔꯒꯅꯤ ꯍꯥꯏꯔꯤ꯫ ꯇꯧꯔꯤꯕꯁꯤꯡ ꯑꯗꯣ ꯑꯃꯥꯏꯕꯁꯤꯡ ꯑꯗꯨꯒꯤ ꯃꯔꯛꯇꯒꯤ ꯃꯈꯣꯏ ꯈꯔꯅꯗꯤ ꯈꯪꯂꯦ ꯁꯂꯥꯏ ꯈꯣꯝꯕꯅ ꯇꯧꯔꯤꯕꯅꯤ ꯍꯥꯏꯕꯁꯤ꯫ ꯃꯗꯨ ꯈꯪꯂꯛꯄꯗ ꯃꯈꯣꯏ ꯌꯥꯝꯅ ꯁꯥꯎꯅꯤꯡꯈꯤ꯫ ꯑꯗꯨꯕꯨ ꯀꯔꯤꯝꯇ ꯍꯥꯏꯕꯗꯤ ꯉꯝꯗ꯭ꯔꯦ꯫ ꯃꯁꯤꯗꯒꯤꯗꯤ ꯁꯂꯥꯏ ꯈꯣꯝꯕꯅ ꯃꯣꯃꯣꯟ ꯅꯣꯛꯇꯨꯅ ꯍꯧꯖꯤꯛꯇꯤ ꯀꯔꯤꯃꯠꯇ ꯈꯜꯂꯨꯒꯅꯨ꯫ ꯑꯊꯨꯕ ꯃꯇꯝꯗ ꯑꯩꯅ ꯃꯈꯣꯏꯕꯨ ꯁꯣꯏꯗꯅ ꯂꯥꯌꯦꯡꯕꯤꯒꯅꯤ ꯍꯥꯏꯗꯨꯅ ꯊꯥꯖꯕ ꯄꯤꯔꯤ꯫
ꯃꯇꯧ ꯑꯁꯨꯝꯅ ꯏꯃꯨꯡꯁꯤꯡ ꯑꯗꯨꯗꯒꯤ ꯃꯍꯥꯛꯅ ꯂꯥꯌꯦꯡꯕꯤꯔꯤꯕꯅꯤ ꯍꯥꯏꯗꯨꯅ ꯄꯩꯁꯥ ꯇꯝꯕ ꯄꯜꯂꯧꯗ ꯂꯧꯊꯣꯛꯂꯤ, ꯍꯤꯗꯥꯛ ꯂꯥꯡꯊꯛ ꯁꯦꯝꯂꯤꯕꯅꯤ ꯍꯥꯏꯗꯨꯅ꯫ ꯃꯁꯤꯒꯤ ꯃꯇꯨꯡ ꯍꯧꯖꯤꯛꯇꯤ ꯅꯨꯃꯤꯗꯥꯡ ꯑꯃꯝ ꯑꯊꯦꯡꯗ ꯃꯤ ꯀꯅꯥꯁꯨ ꯆꯠꯄ ꯉꯝꯅꯔꯛꯇ꯭ꯔꯤ꯫ ꯈꯨꯜ ꯑꯗꯣ ꯌꯥꯝꯅ ꯇꯝꯅꯔꯤ꯫ ꯌꯨꯝꯒꯤ ꯅꯨꯄꯤ ꯑꯉꯥꯡꯁꯤꯡ ꯃꯄꯥꯟ ꯏꯄꯥꯟꯗ ꯊꯣꯛꯄ ꯌꯥꯗ꯭ꯔꯤ꯫ ꯃꯄꯥꯟꯗ ꯍꯦꯛ ꯊꯣꯛꯂꯨꯕꯒ ꯑꯔꯥꯛ ꯑꯈꯪꯅꯕ ꯑꯃꯗꯤ ꯀꯔꯤꯅꯣ ꯈꯪꯗꯕ ꯁꯥꯎꯍꯨꯝ ꯀꯌꯥ ꯑꯃ ꯐꯪꯕꯗꯒꯤ ꯂꯩꯀꯥꯏꯒꯤ ꯃꯤ ꯄꯨꯝꯅꯃꯛ ꯋꯥꯟꯊ ꯂꯥꯏꯀꯠꯅꯕ ꯀꯌꯥ ꯑꯃ ꯇꯧꯔꯛꯂꯤ꯫ ꯃꯇꯝ ꯑꯗꯨꯗ ꯁꯂꯥꯏ ꯈꯣꯝꯕꯅ ꯑꯩꯅ ꯍꯟꯗꯛ ꯄꯥꯏꯈꯠꯂꯤꯕ ꯊꯕꯛ ꯑꯁꯤ ꯑꯣꯟꯊꯣꯛꯅ ꯃꯍꯩ ꯆꯥꯒꯗꯧꯔꯤ꯫ ꯍꯧꯖꯤꯛꯇꯤ ꯑꯩꯅ ꯂꯥꯌꯦꯡꯕꯗꯒꯤ ꯃꯌꯥꯝꯁꯨ ꯃꯊꯪ ꯐꯔꯛꯂꯦꯗꯣ꯫ ꯃꯔꯝ ꯑꯁꯤꯅ ꯃꯌꯥꯝꯅ ꯑꯩꯕꯨ ꯊꯥꯖꯕꯒꯤ ꯆꯥꯡ ꯑꯁꯤ ꯑꯁꯨꯝ ꯍꯦꯟꯒꯠꯂꯛꯂꯤ꯫ ꯑꯗꯨꯒ ꯑꯩꯅ ꯃꯈꯣꯏ ꯑꯃꯥꯏꯕ 5 ꯑꯗꯨꯗ ꯇꯥꯏꯁꯤꯜꯂꯤ꯫ ꯇꯧꯔꯤꯕ ꯊꯕꯛ ꯑꯁꯤ ꯃꯈꯣꯏꯅ ꯂꯥꯏ ꯁꯥꯟꯅꯔꯕꯗꯒꯤ ꯂꯥꯏꯁꯤꯡ ꯑꯗꯨ ꯃꯊꯤ ꯐꯣꯡꯂꯛꯄꯅꯤ ꯍꯥꯏꯕꯁꯤꯗ ꯃꯈꯣꯏꯅ ꯈ꯭ꯋꯥꯏꯗꯒꯤ ꯍꯔꯥꯎꯖꯕꯤ ꯑꯃꯗꯤ ꯊꯥꯖꯖꯕꯤ ꯍꯥꯏꯕꯗꯨ ꯑꯣꯏꯔꯤ꯫ ꯑꯩꯅ ꯑꯁꯦꯡꯕ ꯍꯥꯏꯗꯣꯛꯂꯦ ꯍꯥꯏꯗꯨꯅ ꯃꯈꯣꯏꯅ ꯌꯥꯝꯅ ꯍꯔꯥꯎꯔꯤ꯫ ꯑꯗꯨꯒ ꯃꯈꯣꯏ 5 ꯑꯗꯨꯕꯨꯅ ꯃꯈꯣꯏꯅ ꯆꯩꯔꯤ, ꯋꯥꯔꯧꯔꯤ꯫ ꯃꯈꯣꯏ 5 ꯑꯗꯨꯗꯤ ꯀꯌꯥꯗ ꯆꯥꯛꯅ ꯋꯥꯅ ꯂꯦꯜꯂꯝꯒꯗꯕ! ꯐꯩ, ꯊꯕꯛ ꯑꯁꯤ ꯑꯩꯅ ꯄꯥꯡꯊꯣꯛꯇꯕ ꯌꯥꯗꯕꯅꯤ꯫ ꯑꯊꯨꯕ ꯃꯇꯝꯗ ꯃꯤꯌꯥꯝ ꯑꯁꯤꯒꯤ ꯊꯥꯖꯕꯁꯤ ꯑꯩꯅ ꯃꯥꯡꯍꯜꯂꯣꯏ꯫ ꯃꯌꯥꯝꯒꯤ ꯊꯥꯖꯔꯤꯕ ꯑꯁꯤꯒꯤ ꯈꯨꯗꯣꯡꯆꯥꯕ ꯂꯧꯔꯒ ꯑꯩꯅ ꯇꯧꯒꯦ ꯈꯜꯂꯤꯕ ꯊꯕꯛ ꯑꯁꯤ ꯑꯊꯨꯕ ꯃꯇꯝꯗ ꯄꯥꯡꯊꯣꯛꯍꯧꯔꯒꯦ꯫ ꯑꯁꯨꯝꯅ ꯁꯂꯥꯏ ꯈꯣꯝꯕ ꯋꯥꯈꯜ ꯅꯨꯡꯉꯥꯏꯅ ꯂꯩꯔꯤꯕꯅꯤ꯫ ꯑꯁꯣꯝꯗꯅ ꯀꯝꯗꯧꯔꯤ? ꯑꯃꯥꯏꯕ ꯑꯁꯣꯛꯄꯁꯤꯡ ꯑꯗꯨꯒꯤ ꯃꯔꯛꯇꯒꯤ ꯏꯃꯨꯡ ꯑꯃꯒꯤ ꯑꯃꯥꯏꯕ ꯑꯃꯅꯤ꯫ ꯃꯍꯥꯛ ꯃꯇꯣꯝꯇ ꯂꯩꯋꯥ ꯃꯟꯇ꯭ꯔ ꯀꯌꯥ ꯃꯇꯣꯝꯇ ꯋꯥꯈꯜꯅ ꯁꯣꯟꯖꯕ ꯑꯃꯗꯤ ꯃꯄꯨꯕꯨ ꯆꯦꯠꯅ ꯅꯤꯡꯖꯕꯗꯒꯤ ꯈꯖꯤꯛ ꯋꯥ ꯉꯥꯡꯕ ꯑꯃꯗꯤ ꯃꯈꯨꯠ ꯂꯦꯡꯕꯗꯤ ꯈꯔꯗꯤ ꯉꯝꯃꯛꯂꯕꯅꯤ꯫ ꯃꯇꯝ ꯑꯗꯨꯗ ꯃꯍꯥꯛꯅ ꯃꯍꯥꯛꯀꯤ ꯅꯨꯄꯤꯕꯨ ꯀꯧꯁꯤꯜꯂꯤ꯫ ꯃꯇꯝ ꯀꯨꯏꯅ ꯃꯍꯥꯛꯅ ꯇꯧꯔꯤꯕꯗꯨ ꯂꯣꯏꯅꯔꯛꯂꯕ ꯃꯍꯥꯛꯀꯤ ꯅꯨꯄꯤꯅ ꯃꯍꯥꯛꯅ ꯍꯥꯏꯅꯤꯡꯂꯤꯕꯗꯨ ꯀꯔꯤꯅꯣ ꯍꯥꯏꯕ ꯈꯪꯏ꯫ ꯃꯇꯝ ꯑꯗꯨꯗ ꯑꯃꯥꯏꯕ ꯑꯗꯨꯅ ꯃꯍꯥꯛꯀꯤ ꯅꯨꯄꯤꯗ ꯍꯥꯏꯔꯤ, ꯈꯨꯜ ꯑꯁꯤꯗꯒꯤ ꯈꯔ ꯆꯠꯂꯕ ꯃꯇꯨꯡꯗ ꯈꯨꯜ ꯑꯃ ꯂꯩꯕꯅꯤ꯫ ꯈꯨꯜ ꯑꯗꯨꯗ ꯄꯣꯏꯔꯩꯈꯣꯝꯕ ꯀꯧꯕ ꯌꯥꯝꯅ ꯍꯩꯊꯣꯏ ꯁꯤꯡꯊꯣꯏꯕ ꯑꯃꯥꯏꯕ ꯑꯃ ꯂꯩꯔꯤꯕꯅꯤ꯫ ꯃꯍꯥꯛ ꯑꯁꯦ ꯑꯁꯨꯛꯀꯤ ꯃꯇꯤꯛ ꯍꯩꯕ ꯑꯃꯥꯏꯕ ꯑꯃꯅꯤ꯫ ꯃꯥꯒꯤ ꯃꯅꯥꯛꯇ ꯆꯠꯇꯨꯅ ꯈꯨꯜ ꯑꯁꯤꯗ ꯇꯧꯔꯤꯕ ꯈꯨꯗꯣꯡꯊꯤꯕ ꯄꯨꯝꯅꯃꯛ ꯑꯁꯤ ꯃꯥꯒꯤ ꯃꯅꯥꯛꯇ ꯍꯥꯏꯔꯨ꯫ ꯑꯗꯨꯒ ꯑꯩꯒꯤ ꯅꯥꯛꯇ ꯃꯍꯥꯛꯄꯨ ꯄꯣꯔꯛꯂꯨ꯫ ꯃꯍꯥꯛ ꯑꯁꯦ ꯑꯩꯒꯤ ꯒꯨꯔꯨꯅꯤ ꯍꯥꯏꯗꯨꯅ ꯃꯥꯒꯤ ꯅꯨꯄꯤꯗ ꯍꯥꯏꯔꯤ꯫ ꯑꯃꯥꯏꯕ ꯑꯗꯨꯅ ꯍꯥꯏꯔꯤꯕ ꯋꯥꯐꯝ ꯑꯗꯨ ꯃꯍꯥꯛꯀꯤ ꯅꯨꯄꯤ ꯑꯗꯨꯅ ꯀꯗꯥꯏꯋꯥꯏꯗ ꯂꯩꯕꯅꯣ ꯍꯥꯏꯕ ꯈꯪꯂꯝꯗꯦ꯫ ꯃꯁꯤꯗꯒꯤꯗꯤ ꯑꯃꯥꯏꯕ ꯑꯗꯨꯅ ꯃꯐꯝ ꯑꯗꯨ ꯇꯥꯛꯂꯤ꯫ ꯃꯐꯝ ꯑꯗꯨꯗꯤ ꯑꯣꯟꯊꯣꯛꯅ ꯂꯥꯞꯈ꯭ꯔꯦ꯫ ꯃꯈꯣꯏꯅ ꯂꯩꯔꯤꯕ ꯈꯨꯜ ꯑꯁꯤꯗꯒꯤꯅ ꯈꯨꯜ 4-5 ꯆꯠꯂꯒ ꯂꯩꯔꯤꯕꯅꯤ꯫ ꯃꯐꯝ ꯑꯗꯨꯗ ꯅꯨꯄꯤ ꯃꯍꯥꯛꯅ ꯆꯠꯂꯨꯕ ꯍꯥꯏꯕꯁꯤ ꯑꯐꯕ ꯑꯣꯏꯔꯣꯏ ꯍꯥꯏꯗꯨꯅ ꯌꯥꯕꯤꯔꯝꯗꯦ꯫ ꯑꯗꯨꯒ ꯑꯃꯥꯏꯕ ꯑꯗꯨꯅꯁꯨ ꯃꯍꯥꯛꯀꯤ ꯅꯨꯄꯤꯗ ꯋꯥꯐꯝ ꯑꯁꯤ ꯀꯅꯥ ꯑꯃꯠꯇꯗ ꯍꯥꯏꯗꯣꯛꯀꯅꯨ, ꯂꯩꯀꯥꯏ ꯑꯁꯤꯗ ꯐꯠꯇꯕ ꯃꯤ ꯂꯩ ꯍꯥꯏꯗꯨꯅꯁꯨ ꯃꯦꯜꯂꯤ꯫ ꯅꯨꯃꯤꯠ ꯈꯨꯗꯤꯡꯒꯤ ꯃꯍꯥꯛꯀꯤ ꯅꯨꯄꯥꯅ ꯍꯥꯏꯔꯤꯕ ꯑꯗꯨ ꯃꯍꯥꯛꯀꯤ ꯅꯨꯄꯤꯅ ꯇꯥꯗꯨꯅ ꯑꯗꯨꯃꯛ ꯂꯩꯊꯣꯛꯂꯤ꯫ ꯆꯠꯀꯦ ꯍꯥꯏꯕ ꯋꯥꯈꯜ ꯁꯨꯛꯈꯟ ꯈꯜꯂꯝꯗꯦ꯫ ꯃꯁꯤꯒꯤ ꯃꯇꯨꯡꯗꯒꯤꯗꯤ ꯅꯣꯡꯃꯒꯤ ꯂꯩꯀꯥꯏ ꯑꯗꯣ ꯋꯥꯕ ꯑꯁꯨꯝ ꯍꯦꯟꯖꯤꯜꯂꯛꯈꯤ꯫ ꯑꯁꯨꯝꯅ ꯊꯕꯛ ꯑꯁꯤ ꯑꯁꯨꯝ ꯇꯧꯔꯛꯄꯅ ꯋꯥꯕꯅ ꯈꯝ ꯊꯦꯡꯅꯕ ꯂꯩꯀꯥꯏ ꯑꯗꯨꯒꯤ ꯈꯜꯂꯒ ꯅꯨꯄꯤ ꯑꯗꯣ ꯍꯧꯖꯤꯛꯇꯤ ꯆꯠꯇꯕ ꯌꯥꯗ꯭ꯔꯦ꯫ ꯃꯁꯤꯗꯒꯤꯗꯤ ꯃꯍꯥꯛꯀꯤ ꯃꯆꯥꯅꯨꯄꯥ ꯑꯗꯨꯒ ꯂꯣꯏꯅꯅ ꯆꯠꯂꯨꯁꯤ ꯍꯥꯏꯗꯨꯅ ꯑꯃꯥꯏꯕ ꯑꯗꯨꯒꯤ ꯅꯨꯄꯤ ꯑꯗꯣ ꯄꯣꯏꯔꯩꯈꯣꯝꯕꯅ ꯂꯩꯔꯤꯕ ꯈꯨꯜ ꯑꯗꯨꯗ ꯂꯥꯛꯈꯤ꯫ ꯈꯨꯜ ꯑꯗꯣ ꯆꯠꯄꯗ ꯍꯦꯛ ꯌꯧꯒꯗꯕ ꯅꯠꯇꯦ, ꯈꯨꯜ 4-5 ꯆꯠꯂꯒ ꯂꯩꯔꯤꯕꯅꯤ꯫ ꯈꯨꯜ ꯑꯃꯃꯝ ꯌꯧꯕ ꯃꯇꯝꯗ ꯑꯗꯨꯃꯛ ꯃꯇꯝ ꯆꯪꯂꯤꯕꯅꯤ꯫ ꯃꯔꯝ ꯑꯁꯤ ꯂꯩꯕꯅ ꯈꯔ ꯆꯠꯂꯕ ꯃꯇꯨꯡꯗ ꯅꯣꯡꯃ ꯅꯤꯅꯤ ꯆꯠꯂꯨꯔꯕ ꯃꯇꯨꯡꯗ ꯂꯝꯕꯤ ꯈꯪꯗ꯭ꯔꯦ, ꯒ꯭ꯌꯥꯟ ꯉꯥꯎꯔꯦ ꯍꯥꯏꯗꯨꯅ ꯑꯃꯥꯏꯕ ꯑꯗꯨꯒꯤ ꯅꯨꯄꯤꯗꯣ ꯑꯃꯨꯛ ꯍꯜꯂꯛꯈꯤ꯫ ꯃꯔꯝ ꯑꯁꯤꯅ ꯑꯃꯥꯏꯕꯗꯣ ꯊꯃꯣꯏ ꯌꯥꯝꯅ ꯀꯥꯏꯈꯤ꯫ ꯁꯣꯝꯗꯅ ꯀꯝꯗꯧꯔꯤ? ꯁꯂꯥꯏ ꯈꯣꯝꯕ ꯃꯍꯥꯛꯅ ꯇꯧꯒꯦ ꯈꯜꯂꯤꯕ ꯊꯕꯛ ꯑꯗꯣ ꯍꯧꯖꯤꯛꯇꯤ ꯃꯇꯝ ꯆꯞ ꯆꯥꯔꯦ ꯈꯜꯂꯗꯨꯅ ꯃꯍꯥꯛꯅ ꯊꯕꯛ ꯑꯗꯨ ꯄꯥꯏꯈꯠꯅꯕꯒꯤꯗꯃꯛꯇ ꯁꯦꯝ ꯁꯥꯕ ꯄꯨꯝꯅꯃꯛ ꯂꯣꯏꯈ꯭ꯔꯦ꯫ ꯅꯨꯃꯤꯗꯥꯡꯒꯤ ꯃꯇꯝꯅꯤ꯫ ꯁꯂꯥꯏ ꯈꯣꯝꯕ ꯃꯤꯆꯤꯠ ꯃꯤꯔꯥꯎꯈꯣꯜ ꯇꯥꯗ꯭ꯔꯕ ꯃꯇꯝ ꯑꯗꯨꯗ ꯃꯍꯥꯛꯀꯤ ꯂꯥꯏ ꯁꯥꯟꯅꯐꯝ ꯑꯣꯏꯔꯤꯕ ꯑꯗꯨꯗ ꯃꯍꯥꯛ ꯂꯥꯛꯂꯤ꯫ ꯃꯍꯥꯛꯅ ꯑꯁꯨꯝꯅ ꯂꯥꯛꯄꯅ ꯃꯐꯝ ꯑꯗꯨ ꯌꯧꯁꯤꯜꯂꯛꯂꯕꯗ ꯃꯍꯥꯛꯅ ꯑꯀꯣꯏꯕꯗꯨꯗ ꯀꯣꯏꯂꯩ ꯂꯩꯗꯨꯅ ꯌꯦꯡꯂꯤ꯫ ꯃꯍꯥꯛꯀꯤ ꯆꯤꯡꯒꯤꯊꯦꯜ ꯆꯤꯡꯃꯥꯏ ꯑꯗꯨꯗꯒꯤ ꯌꯦꯡꯊꯔꯛꯄꯗ ꯃꯍꯥꯛꯀꯤ ꯈꯨꯜꯒꯤ ꯃꯩꯉꯥꯜ ꯑꯗꯣ ꯎꯔꯤ꯫ ꯃꯗꯨ ꯎꯕꯗ ꯁꯂꯥꯏ ꯈꯣꯝꯕꯅ ꯃꯁꯤꯗꯒꯤꯗꯤ ꯑꯩꯅ ꯃꯊꯪ ꯂꯥꯛꯁꯤꯟꯗꯨꯅ ꯅꯤꯡꯊꯧ ꯑꯣꯏꯔꯒꯅꯤ꯫ ꯑꯩꯅ ꯅꯤꯡꯊꯧ ꯑꯣꯏꯔꯕꯗꯤ ꯀꯌꯥꯗ ꯅꯨꯡꯉꯥꯏꯒꯗꯕ! ꯐꯩ, ꯈꯪꯒꯅꯤꯗꯅ꯫
asumna mahakna wakhal khala matungda mahakna hairang lairang khara thino thamli aduga mahakna leiwa mantra amabu yamna kana solakli asumna mahakna leiwa mantra du sonba horokada mahak masa phawba ki madudi mahaki akoibata hawriba una wana uwa punamak atu akanba mawongda nungsi sitki maram maduna mahakna kaliba pulam chiram punamak homdokna puki mado mahakna phathana pa honarakpa phawba ngamkhidi maduna natana akanba nungsi sitpa amati mafam adwaida shana ngangbagi ahupa makholsing taki maduna natana laimai punamak chakhaiduna nikhi adugumlaba sahum adutta sabtra adutta salai khombadi kibuna losilak aibu thabak asi tura sira haidu phaw khalli adubu ninghan laitana leiwa ado lep laitana solakli adon matorok adu tama pham khudi makta amubu mai khu sing kupsan khri malem pum pumu musan khri aduga mahaki mana kongta miyoi singna kapna launu gi khonjal tana pungnin nin khri mana kong che khai ga dori laimai nikpa makai khongliba sa ki makhol aduna salai khomba masa punamak isuk chok thabagum tauri aduga ikang khangudana mahaki masada karigumba sahum kaya ama lepa laitana changsilekli mado mahana karino haiduna lewadu suna yengjaba matamdari karisu udi adugadi ikang khangudana mahaki masa asi yamna sathina wangkhalakli aduga mahaki makhut masa punamak sagi makhut kumna onthorakli aduga mahak masa asi haujikti tasengna sa ama haibato oiri mahaki makokado haujikti yamna sathi khaba sa amagi makokta pankhri matau asumna salai khomba mafam madu maktada sa wai mi wai onkhri asumna mahan on be hek loi khibaga mafam madu toramba sapta punamak phakhi laikai khul ta su hainari ngasi gi nonglai nusit asi ku karino saptra asi ku karino akan ba jwar har bada natana yamna kanna nikli basi ku karino haiduna mayamado mi pai thabai nari bani somdana kamdori salai khomba khul aduta ngasigi oina muktang til miwei khada saphong lamlage khaladuna mahak parap lakli asumda mahakna song duna lakuna hauji khulgi miya mama mapanda chenthok natuna jwar hare haiduna leinari ba matam aduta mahakna songchenlaktuna laikai ama landuna chenkhi madu uho mi singna sa thokle kainoma chenkre kai thokle haiduna koilaw lawnari kharamana mado mina sagi makok panbani haiduna lawrakli matau asumna mayamado koilang langnaraba matungda imungda muk loinamak chensin nakri kirakpadagi laikai aduta handaki su hauna timu laimu thoktuna mioi kaya awana nangduna ka laibaga yam punamak kinaraklabani matau asumna salai khomba kharas ko chenlaba matungda mahaki laisana pham aduta laktuna mahaki hoji oli basaktam mato hanjinna pagida makta amu honarakli adun matorokpada amuka su ngasai mahana tawkhiba duga chap manana akan ba nungsi sitpa akan ba saki khonjal sing mi singna kapna lawnaba amadi yamna kana nikpna chingba kaya ma tawri matau asumna mahanga tawri ba thabak adu handukaba matungda salai khomba shor thabet holi apimron punamak sagai khrabani masidagi di salai khomba tumina kana khanghandana mapimron amate yaudana majum lomda halakki aduga mahak tuminna changduna hipki masigi matung mathangi nong ngali mayam punamak ngarang tawkhiba thabak adugi matangta wari sanaba sina makhoigi mathaudang oiduna leikhi kharamana hairi ngarang tawribado khoyum lai safung lakpagini hairi kharamana hai maduni jukase loiramdai kini hairi kharamana ngarang ikhoina sagi makok panba migi saktam ama ukhi haiduna wari sanari asumna mayam singado amaga wari sanakibana haujikti khul asita samiko kowa lai ado haujikti mathi phongle haiduna ya launarakhi asumna tawduna lekai singatuna ya launari batu salai khombasu tari khulgi khunja sing salai khombagi manakta lakli salai khombasu hanana taduna leiramle matam maduda mayam sing lakli batu salai khombana mayam hana lakpiba khwaidagi hena laibuk phabani aina su mayam ga mafamda laktuna wafam masigi matangda haijege haiduna tawramlibani adumna hairakpada salai khombagi yumda janakliba miyoi singatugi maraktagi miyoi amana ibungo salai khomba nahana khulasi kiti thudo hendokna matik mayai leiraba haithoi sing thoiraba amai amanido nahana laitai naduna khulasi ta thuriba awana tariba laichat haikatra karino masi amatang di lotion biu
ꯑꯗꯨꯒ ꯉꯔꯥꯡ ꯑꯁꯤ ꯃꯤꯔ ꯁꯥꯔ ꯈꯪꯗꯕ ꯃꯤꯒꯤ ꯃꯁꯥꯗꯤ ꯃꯥꯜꯂꯒ ꯃꯀꯣꯛꯅ ꯁꯥꯒꯤ ꯃꯀꯣꯛ ꯄꯥꯟꯕ ꯁꯥꯒꯤ ꯃꯀꯣꯛ ꯄꯥꯟꯕ ꯃꯤ ꯁꯥꯃꯤꯀꯣꯛ ꯑꯃ ꯆꯠꯂꯦ ꯍꯥꯏꯗꯨꯅ ꯃꯌꯥꯝ ꯄꯨꯝꯅꯃꯛ ꯋꯥ ꯂꯥꯎꯅꯔꯦ ꯃꯗꯨ ꯁꯥꯃꯤꯀꯣꯛ ꯀꯧꯕ ꯂꯥꯏ ꯁꯥꯐꯣꯡꯂꯛꯇꯨꯅ ꯂꯩꯀꯥꯏ ꯑꯁꯤꯕꯨ ꯑꯋꯥ ꯑꯅꯥ ꯇꯥꯍꯜꯂꯤꯕ꯭ꯔꯥ ꯅꯠꯇ꯭ꯔꯒꯅ ꯂꯩꯀꯥꯏ ꯑꯁꯤꯗ ꯂꯩꯔꯤꯕ ꯇꯤꯃꯨ ꯂꯥꯏꯃꯨꯁꯤꯡ ꯑꯁꯤꯕꯨ ꯃꯍꯥꯛꯅ ꯇꯥꯟꯅꯗꯨꯅ ꯍꯥꯠꯂꯤꯕ꯭ꯔꯥ ꯇꯥꯟꯈꯥꯏꯔꯤꯕ꯭ꯔꯥ ꯑꯩꯈꯣꯏ ꯈꯪꯗ꯭ꯔꯤ ꯃꯁꯤꯅ ꯑꯁꯨꯝ ꯇꯧꯔꯛꯂꯕꯗꯤ ꯑꯩꯈꯣꯏꯗꯤ ꯈꯨꯜ ꯑꯁꯤꯗ ꯂꯩꯕ ꯉꯝꯂꯔꯣꯏ ꯃꯁꯤꯕꯨ ꯐꯅꯅꯕꯒꯤꯗꯃꯛꯇ ꯏꯕꯨꯡꯉꯣꯗꯤ ꯑꯍꯩꯕꯅꯤ ꯑꯈꯪꯕꯅꯤ ꯑꯃꯨꯛꯇꯪꯗꯤ ꯂꯥꯏ ꯇꯩꯅꯕꯤꯌꯨ ꯑꯗꯨꯝꯅ ꯍꯥꯏꯔꯛꯄꯗ ꯁꯂꯥꯏ ꯈꯣꯝꯕꯅ ꯃꯌꯥꯝꯁꯤꯡ ꯑꯗꯨꯗ ꯌꯦꯡꯂꯒ ꯋꯥꯈꯜ ꯉꯥꯏꯍꯥꯛ ꯈꯟꯕ ꯁꯥꯗꯨꯅ ꯃꯃꯥꯏ ꯅꯣꯟꯊꯔꯒ ꯇꯨꯃꯤꯟꯅ ꯉꯥꯏꯍꯥꯛ ꯂꯩ ꯑꯗꯨꯒ ꯍꯥꯏꯔꯛꯂꯤ ꯇꯥꯕꯤꯌꯨ ꯃꯌꯥꯝ ꯄꯨꯝꯅꯃꯛ ꯑꯩꯅ ꯑꯁꯨꯝ ꯋꯥꯈꯜ ꯇꯧꯗꯨꯅ ꯌꯦꯡꯖꯕ ꯃꯇꯝꯗ ꯑꯩꯈꯣꯏꯒꯤ ꯈꯨꯜ ꯑꯁꯤꯗ ꯍꯟꯗꯛ ꯇꯧꯔꯛꯂꯤꯕꯁꯤ ꯑꯃꯥꯏꯕꯁꯤꯡꯅ ꯃꯊꯣꯡ ꯃꯔꯝ ꯈꯪꯗꯅ ꯁꯤꯖꯤꯟꯅꯔꯝꯕ ꯂꯥꯏꯁꯤꯡ ꯑꯗꯨꯅ ꯃꯊꯤ ꯐꯣꯡꯂꯛꯄꯗꯒꯤ ꯇꯧꯔꯛꯂꯤꯕꯅꯤ ꯑꯗꯨꯒ ꯑꯃꯥꯏꯕꯁꯤꯡ ꯑꯗꯨꯗꯤ ꯍꯧꯖꯤꯛꯁꯨ ꯌꯥꯝꯅ ꯀꯟꯅ ꯅꯥꯗꯨꯅ ꯍꯧꯒꯠ ꯀꯥꯈꯠ ꯉꯝꯗꯅ ꯂꯩꯈ꯭ꯔꯕꯅꯤꯅ ꯃꯈꯣꯏꯅ ꯇꯥꯏꯅꯕꯗꯤ ꯉꯝꯗ꯭ꯔꯦꯗꯣ ꯃꯔꯝ ꯑꯗꯨꯅ ꯂꯩꯀꯥꯏ ꯑꯁꯤꯒꯤ ꯃꯤꯑꯣꯏꯁꯤꯡꯗ ꯁꯣꯛꯂꯛꯂꯤꯕꯅꯤ ꯑꯗꯨꯒ ꯉꯔꯥꯡ ꯃꯤꯑꯣꯏ ꯁꯥꯑꯣꯏ ꯇꯧꯕ ꯑꯃ ꯊꯦꯡꯅꯩ ꯍꯥꯏꯔꯤꯕꯗꯨ ꯂꯥꯏꯁꯤꯡ ꯑꯁꯤꯒꯤ ꯃꯄꯥꯡꯒꯜ ꯍꯥꯞꯄ ꯑꯣꯏꯅ ꯊꯣꯛꯂꯛꯂꯤꯕꯅꯤ ꯃꯍꯥꯛꯅ ꯂꯥꯏ ꯃꯀꯣꯛ ꯑꯣꯏꯒꯗꯧꯔꯤꯕꯅꯤ ꯂꯩꯀꯥꯏ ꯑꯁꯤꯗ ꯇꯝꯅꯔꯤꯕ ꯕꯨꯠ ꯕ꯭ꯔꯦꯠ ꯍꯤꯡꯆꯥꯏ ꯌꯥꯏꯇꯝꯕ ꯇꯤꯃꯨ ꯂꯥꯏꯃꯨꯁꯤꯡ ꯑꯁꯤ ꯃꯥꯅ ꯂꯣꯏꯅꯃꯛ ꯃꯥꯒꯤ ꯃꯈꯥꯗ ꯊꯝꯂꯤꯕꯅꯤ ꯍꯧꯖꯤꯛꯇꯤ ꯃꯍꯥꯛ ꯊꯣꯛꯂꯛꯂꯕꯅꯤ나 ꯈꯨꯜꯒꯤ ꯃꯤꯌꯥꯝ ꯄꯨꯝꯅꯃꯛ ꯅꯣꯡꯃ ꯀꯥꯡꯗꯅ ꯃꯤꯁꯤ ꯃꯤꯅꯥ ꯊꯣꯛꯂꯒꯅꯤꯗꯣ ꯃꯗꯨ ꯇꯥꯏꯅꯒꯦ ꯍꯥꯏꯔꯒꯗꯤ ꯌꯥꯝꯂꯕ ꯄꯣꯠꯂꯝ ꯆꯩꯔꯝ ꯑꯃꯗꯤ ꯀꯔꯤ ꯍꯥꯏꯅꯤ ꯂꯨꯔꯕ ꯄꯣꯠꯂꯝ ꯆꯩꯔꯝ ꯃꯌꯥꯝ ꯑꯃ ꯆꯪꯒꯗꯧꯔꯤꯕꯅꯤ ꯃꯗꯨ ꯀꯠꯊꯣꯛꯇꯕ ꯇꯥꯔꯒꯗꯤ ꯃꯍꯥꯛ ꯍꯟꯈ꯭ꯔꯔꯣꯏ ꯃꯍꯥꯛꯅ ꯄꯥꯝꯂꯤꯕꯁꯤ ꯈꯨꯟꯖꯥꯁꯤꯡꯒꯤ ꯊꯋꯥꯏꯅꯤ ꯑꯗꯨꯅ ꯑꯩꯈꯣꯏ ꯃꯤꯑꯣꯏꯕꯒꯤ ꯊꯋꯥꯏ ꯑꯁꯤ ꯄꯨꯈꯤꯗꯅꯕꯒꯤꯗꯃꯛꯇ ꯃꯃꯜ ꯌꯥꯝꯂꯕ ꯄꯣꯠ ꯀꯌꯥ ꯀꯠꯀꯗꯕꯅꯤ ꯋꯥꯐꯝ ꯑꯗꯨ ꯇꯥꯕꯗ ꯃꯌꯥꯝꯁꯤꯡꯗꯨ ꯇꯨꯃꯤꯟ ꯉꯥꯏꯍꯥꯛꯂꯩ ꯃꯇꯝ ꯑꯗꯨꯗ ꯃꯤꯑꯣꯏ ꯑꯃꯅ ꯁꯣꯏꯗꯅ ꯀꯠꯀꯅꯤ ꯑꯩꯈꯣꯏꯒꯤꯗꯃꯛ ꯇꯨꯡꯒꯤꯗꯃꯛ ꯑꯗꯨꯕꯨ ꯑꯣꯖꯥ ꯃꯥꯏꯕ ꯀꯔꯤ ꯄꯣꯠꯂꯝ ꯀꯠꯀꯗꯕꯅꯣ ꯁꯦꯟꯅ ꯀꯌꯥꯝ ꯆꯪꯒꯗꯕꯅꯣ ꯑꯗꯨꯝꯅ ꯍꯪꯂꯛꯄꯗꯨꯗ ꯁꯂꯥꯏ ꯈꯣꯝꯕꯅ ꯉꯥꯏꯍꯥꯛ ꯋꯥꯈꯜ ꯈꯜꯂꯒ ꯏꯃꯨꯡ ꯑꯃꯒꯤ ꯂꯩꯔꯤꯕ ꯃꯤꯑꯣꯏꯁꯤꯡ ꯑꯗꯨꯒꯤ ꯃꯁꯤꯡꯒꯤ ꯃꯇꯨꯡ ꯏꯟꯅ ꯑꯁꯥꯕ ꯃꯤꯇꯝ ꯑꯃꯃꯝ ꯀꯠꯀꯗꯕꯅꯤ ꯃꯤꯇꯝ ꯑꯁꯤꯗ ꯃꯍꯥꯛꯀꯤ ꯐꯤꯖꯣꯜ ꯑꯁꯤ ꯅꯤꯡꯊꯤꯅ ꯁꯦꯠꯆꯔꯕ ꯃꯇꯨꯡꯗ ꯃꯈꯣꯏꯒꯤ ꯂꯨꯍꯨꯞ ꯑꯁꯤ ꯁꯅꯥꯅ ꯎꯞꯀꯗꯕꯅꯤ ꯑꯗꯨꯒ ꯁꯅꯥꯒꯤ ꯈꯨꯖꯤ ꯁꯅꯥꯒꯤ ꯄꯥꯝꯕꯣꯝ ꯃꯔꯤ ꯐꯥꯕꯤ ꯑꯣꯏꯒꯗꯕꯅꯤ ꯑꯗꯨꯒ ꯃꯤꯇꯝꯁꯤꯡ ꯑꯁꯤ ꯌꯥꯝꯗ꯭ꯔꯕꯗ ꯈꯨꯔꯨ ꯃꯨꯛꯇꯤ ꯋꯥꯡꯍꯟꯒꯗꯕꯅꯤ ꯍꯥꯏꯔꯤꯕ ꯃꯤꯇꯝꯁꯤꯡ ꯑꯁꯤ ꯃꯥꯒꯤ ꯊꯣꯡꯒꯥꯜꯗ ꯂꯣꯏꯅꯃꯛ ꯀꯠꯀꯗꯕꯅꯤ ꯑꯗꯨꯁꯨ ꯅꯨꯃꯤꯠ ꯑꯃꯗ ꯍꯦꯛꯇ ꯀꯠꯄ ꯌꯥꯗꯦ ꯅꯈꯣꯏꯅ ꯁꯦꯝ ꯁꯥꯕ ꯄꯨꯝꯅꯃꯛ ꯂꯣꯏꯔꯛꯂꯕ ꯃꯇꯨꯡꯗ ꯑꯩꯅ ꯍꯥꯏꯔꯛꯄ ꯅꯨꯃꯤꯠ ꯑꯗꯨꯗ ꯀꯠꯀꯗꯕꯅꯤ ꯑꯆꯧꯕ ꯖꯩꯒ ꯑꯃ ꯇꯧꯔꯕ ꯃꯇꯨꯡꯗ ꯅꯠꯇ꯭ꯔꯕꯗꯤ ꯍꯥꯏꯔꯤꯕ ꯃꯤ ꯃꯔꯛ ꯁꯥ ꯃꯔꯛ ꯇꯧꯕ ꯑꯁꯤꯅ ꯂꯩꯀꯥꯏ ꯈꯨꯜ ꯑꯁꯤꯒꯤ ꯃꯤꯑꯣꯏ ꯄꯨꯝꯅꯃꯛ ꯁꯦꯠꯇꯨꯅ ꯆꯥꯈ꯭ꯔꯒꯅꯤ ꯁꯂꯥꯏ ꯈꯣꯝꯕꯒꯤ ꯋꯥꯐꯝ ꯑꯗꯨ ꯇꯥꯕꯗ ꯈꯨꯜ ꯑꯗꯨꯒꯤ ꯃꯤꯌꯥꯝꯁꯤꯡ ꯑꯗꯨꯅ ꯑꯗꯨꯗꯤ ꯏꯕꯨꯡꯉꯣ ꯑꯩꯈꯣꯏꯅ ꯀꯠꯊꯣꯛꯂꯤꯕ ꯄꯣꯠ ꯑꯗꯨ ꯃꯍꯥꯛꯅ ꯄꯨꯈꯤꯒꯗ꯭ꯔꯥ ꯅꯠꯇ꯭ꯔꯒꯅ ꯅꯣꯡꯉꯥꯜꯂꯛꯄꯗ ꯂꯩꯔꯝꯂꯒꯗꯤ ꯃꯗꯨ ꯑꯩꯈꯣꯏꯅ ꯂꯧꯁꯤꯟꯗꯨꯅ ꯁꯤꯖꯤꯟꯅꯕ ꯌꯥꯕ꯭ꯔꯣ ꯑꯗꯨꯝꯅ ꯍꯪꯂꯛꯄꯗ ꯁꯂꯥꯏ ꯈꯣꯝꯕꯅ ꯀꯔꯤꯒꯤ ꯌꯥꯗꯅꯤ ꯂꯥꯏꯅ ꯄꯨꯈꯤꯗꯕ ꯄꯣꯠ ꯑꯗꯨꯗꯤ ꯑꯩꯈꯣꯏꯅ ꯑꯃꯨꯛ ꯂꯧꯁꯤꯟꯕꯗ ꯀꯔꯤꯁꯨ ꯀꯥꯏꯕ ꯂꯩꯇꯦ ꯑꯗꯨꯅ ꯃꯌꯥꯝꯅ ꯍꯥꯏꯔꯤꯕ ꯊꯕꯛ ꯑꯁꯤ ꯁꯦꯝ ꯁꯥꯕꯤꯔꯨꯔꯣ ꯑꯗꯨꯒ ꯑꯃꯔꯣꯝꯗ ꯉꯁꯤ ꯅꯨꯡꯊꯤꯜ ꯅꯨꯃꯤꯗꯥꯡ ꯋꯥꯏꯔꯝꯒꯤ ꯃꯇꯝꯗ ꯑꯩꯉꯣꯟꯗꯒꯤ ꯀꯔꯤꯒꯨꯝꯕ ꯂꯪꯍꯨꯝ ꯑꯃ ꯂꯧꯕ ꯂꯥꯛꯄꯤꯌꯨ ꯃꯁꯤꯅ ꯈꯨꯗꯥꯡꯗ ꯀꯤꯔꯤꯕ ꯃꯤ ꯄꯨꯝꯅꯃꯛ ꯑꯗꯣ ꯁꯥ ꯑꯃꯗꯤ ꯕꯨꯠ ꯕ꯭ꯔꯦꯠꯁꯤꯡ ꯑꯗꯨꯅ ꯀꯔꯤꯃꯠꯇ ꯁꯣꯛꯂꯣꯏ ꯑꯗꯨꯒ ꯃꯁꯤ ꯇꯧꯍꯧꯗꯕ ꯃꯤꯑꯣꯏꯁꯤꯡ ꯑꯗꯨꯗꯤ ꯁꯣꯏꯗꯅ ꯑꯋꯥꯐꯝꯗ ꯇꯥꯒꯗꯧꯔꯤꯕꯅꯤ ꯃꯁꯤ ꯑꯩꯅ ꯍꯥꯏꯔꯤꯕꯁꯤ ꯇꯧꯁꯤꯟꯅꯕ ꯅꯠꯇꯦ ꯑꯁꯦꯡꯕꯅꯤꯀꯣ ꯑꯗꯨꯒ ꯃꯌꯥꯝꯅ ꯃꯗꯨ ꯂꯧꯕ ꯂꯥꯛꯄ ꯃꯇꯝꯗ ꯇꯔꯦꯠ ꯁꯦꯟꯖꯥ ꯈꯔ ꯄꯥꯏꯕꯤꯔꯛꯎ ꯑꯁꯨꯝꯅ ꯁꯂꯥꯏ ꯈꯣꯝꯕꯅ ꯈꯨꯗꯥꯡꯗ ꯌꯦꯠꯀꯗꯕ ꯂꯪ ꯑꯗꯨꯒꯤ ꯃꯃꯜ ꯆꯥꯎꯅ ꯍꯥꯏꯖꯤꯟꯈ꯭ꯔꯦ ꯃꯌꯥꯝꯁꯨ ꯍꯣꯏꯗꯤ ꯍꯥꯏꯔꯒ ꯃꯌꯨꯝꯗ ꯍꯟꯅꯈꯤ ꯁꯂꯥꯏ ꯈꯣꯝꯕꯅ ꯍꯥꯏꯔꯤꯕ ꯋꯥꯐꯝ ꯑꯗꯨ ꯊꯥꯖꯕꯁꯨ ꯌꯥꯎꯏ ꯊꯥꯖꯗꯕꯁꯨ ꯌꯥꯎꯔꯤ ꯑꯁꯨꯝꯅ ꯇꯧꯗꯨꯅ ꯅꯨꯃꯤꯠ ꯑꯗꯨꯒꯤ ꯅꯨꯃꯤꯗꯥꯡ ꯋꯥꯏꯔꯝꯗ ꯃꯤꯑꯣꯏ ꯃꯌꯥꯝ ꯑꯃ ꯂꯥꯛꯇꯨꯅ ꯃꯍꯥꯛꯅ ꯌꯥꯝꯂꯕ ꯁꯦꯟꯐꯝꯁꯤꯡ ꯐꯪꯈꯤ ꯂꯪ ꯑꯗꯨꯗꯤ ꯏꯆꯝ ꯆꯝꯕ ꯂꯩꯋꯥ ꯑꯃ ꯁꯣꯜꯂꯕ ꯂꯪꯅꯤ ꯑꯁꯨꯝꯅ ꯇꯧꯗꯨꯅ ꯁꯂꯥꯏ ꯈꯣꯝꯕ ꯁꯦꯜ ꯐꯪꯕ ꯍꯧꯔꯛꯄ ꯑꯃꯗꯤ ꯍꯥꯟꯅꯗꯒꯤꯁꯨ ꯂꯩꯀꯥꯏ ꯑꯗꯨꯒꯤ ꯇꯤꯃꯨ ꯂꯥꯏꯃꯨꯁꯤꯡ ꯑꯗꯨ ꯇꯥꯏꯅꯕꯤꯔꯤꯕꯅꯤ ꯍꯥꯏꯗꯨꯅ ꯇꯥꯏꯅꯔꯤꯕ ꯑꯗꯨꯗ ꯃꯍꯥꯛꯅ ꯄꯩꯁꯥ ꯌꯥꯝꯅ ꯐꯪꯈꯤꯕꯅꯤ ꯃꯁꯤꯗꯒꯤꯗꯤ ꯁꯂꯥꯏ ꯈꯣꯝꯕꯅ ꯍꯣꯔꯦꯟ ꯅꯨꯃꯤꯗꯥꯡꯗꯤ ꯃꯍꯥꯛꯄꯨ ꯊꯥꯖꯗꯕ ꯂꯪ ꯀꯤꯕ ꯂꯥꯛꯈꯤꯗꯕ ꯃꯤꯑꯣꯏꯁꯤꯡ ꯃꯍꯥꯛꯅ ꯑꯋꯥꯕ ꯄꯤꯕ ꯍꯧꯔꯒꯦ ꯍꯥꯏꯗꯨꯅ ꯋꯥꯈꯜ ꯈꯟꯈ꯭ꯔꯦ ꯁꯣꯝꯗꯅ ꯀꯝꯗꯧꯔꯤ ꯑꯃꯥꯏꯕ
khara kharadi wa ngakpa khakati ngamlaklaba layeng phairiba makhut masa khara khati ngamlaklaba amaiba aduna mahakki nupida nangbu aina haribasi amukadi yaw amaiba poirei khomba haribadu amukta kauruso haiduna hanna hairi ngahan makaidi sunga yaramdabani atubu haujikti poirei khombagi nupido upai leitri maramdi yumthong khuding changduna haujikti laising aduna landarak lagani aduna yumthong khudingi mitam amamam katkadabani madu karigumba kattaba taragadi yum mado sodana awa phamda taraklagani haiduna salai khombana hairakrabani maram aduna mado katpa ngamjataba imungdadi khwaidagi matha saba haibadu oiri aduna atopu upayama oina haujik naduna leiriba amaiba thambona hariyo wafam adu mahaki nupina tangai phadana yaba tari masidagiti thambaugi nupi ado amaiba poirei khobabu unanabagidamagta mahaki machanupa aduga tawduna poyom thayom yomduna lakhi laikai kuladudasu haidokano haibanina kanadasu haidoklamdi maramdi karigumbada laikai asta leiriba phattaba amaiba aduna khangkhrabadi mokona tawriba pot asi khangkhrabadi makoina amaiba aduna mi adubu hatorokadoribani maram aduna kanadasu haidokano haiduna thambona mahaki nupida section wa meli masigi matau thambaugi nupi ado asum laklei mahake machanupa ahandu sahi taraga nithoi muk suri makhada angang ani leiri aduduka haita thambubu senahalam laga mahak laklei bani asumna tawduna thambaugi nupi ado porei khombagi manaktamna chatkhri handa mukti chatkadaba lambi amati kari leramba amati kamdong thigidabana haibana singba section na munna takrabani aduga ahamba khongjat adudati nupi aduna su kaya thawa sadabaga khara chaluraga phangre haiduna hanakhibani ata mukti phanganaba thidaba yadabani macha singi khaluraga maramadar nupi ado thauna amaga loinana chatlibani nupi aduna chatkribadu kana amatana khangbanati somdana kamdauri salai khomba horen numitang khangani haiduna mahana sem saba punamak loikhibado thorang punamak lorakladuna numit tarakpa ngaiduna leikhi numidangi matam moisalakli salai khomba mahaki laisanapam ojiba jingi thel aduda lakhi mahana adumna lakko matam adutta mahaki mamang adum makada musin munna wangna karigumba ma leibado thengnakhi salai khomba karino asidi haiduna parap sangsinki aduga nahakti kanano haiduna hangdubada mamanga leblibado mamai satlai silakhi madu urubada salai khomba yamna ngakhi wari asigi taruk suba tangkak matang masida loisenjari mathangi tangkak singda kari kamdorokpage haibatu mayam punna ngaiminarasi